ꯃꯌꯥꯝ ꯄꯨꯝꯅꯃꯛꯄꯨ ꯋꯥꯔꯤ ꯇꯥꯃꯤꯟꯅꯁꯤ ꯆꯦꯅꯦꯜꯅ ꯇꯔꯥꯝꯅ ꯑꯣꯛꯆꯔꯤ꯫ ꯆꯠꯊꯖꯔꯛꯂꯤꯕ ꯋꯥꯔꯤ ꯄꯔꯤꯡ ꯑꯁꯤꯗ ꯉꯁꯤ ꯃꯌꯥꯝꯒꯤ ꯃꯐꯝꯗ ꯄꯨꯗꯨꯅ ꯂꯥꯛꯆꯔꯤꯕ ꯋꯥꯔꯤꯒꯤ ꯇꯥꯡꯀꯛ ꯐꯤ ꯋꯥꯏꯕ꯫ ꯋꯥꯔꯤ ꯑꯁꯤ ꯂꯤꯖꯕꯗ ꯁꯣꯏꯈꯤ ꯂꯥꯟꯈꯤꯕ ꯌꯥꯎꯈꯤꯕ ꯊꯣꯛꯂꯕꯁꯨ ꯃꯌꯥꯝꯅ ꯉꯥꯛꯄꯤꯒꯅꯤ꯫ ꯆꯤꯉꯨ ꯊꯥꯡꯖꯤꯡꯗ ꯂꯥꯡꯅꯕ ꯂꯩ ꯍꯦꯛꯂꯨꯕ ꯍꯜꯂꯛꯂꯒ ꯅꯨꯃꯤꯠ ꯇꯥꯔꯛꯄ, ꯃꯤꯁꯛ ꯃꯤꯁꯥ ꯅꯤꯡꯊꯤꯅ ꯎꯔꯛꯇꯕ ꯃꯇꯝꯗ ꯅꯣꯡꯕꯥꯟꯅ ꯈꯝꯕꯕꯨ ꯋꯥꯍꯟꯒꯦ ꯈꯜꯂꯗꯨꯅ ꯁꯒꯣꯜ ꯇꯣꯡꯂꯒ ꯈꯝꯕꯒꯤ ꯊꯣꯡꯒꯥꯜ ꯃꯄꯥꯗ ꯃꯈꯣꯜ ꯁꯦꯝꯗꯨꯅ ꯂꯥꯎꯔꯛꯂꯦ, "ꯀꯦꯒꯦ ꯇꯥꯗꯕ ꯇꯥꯍꯧꯔꯣ, ꯃꯣꯏꯔꯥꯡ ꯈꯪꯗꯕ ꯈꯪꯍꯧꯔꯣ꯫ ꯍꯌꯦꯡ ꯆꯤꯉꯨ ꯊꯥꯡꯖꯤꯡꯗ ꯂꯩ ꯂꯥꯡꯕꯗ ꯆꯥꯛꯇꯣꯟ ꯐꯤꯗꯣꯟꯕ, ꯆꯔꯩ ꯐꯤꯃꯟ ꯁꯦꯠꯄ ꯂꯤꯛꯃꯟ ꯁꯤꯕ ꯌꯥꯔꯣꯏ꯫ ꯀꯅꯥꯒꯨꯝꯕ ꯂꯝꯍꯦꯟꯕ ꯌꯥꯎꯔꯕꯗꯤ ꯅꯈ꯭ꯋꯥꯡ ꯅꯨꯡꯗꯨꯝ ꯌꯥꯜꯂꯒ ꯂꯣꯛꯇꯥꯛ ꯉꯥꯃꯤ ꯊꯦꯝꯅꯒꯅꯤ꯫ ꯁꯦꯠꯅ ꯏꯟꯅꯕ ꯐꯤꯔꯣꯜ ꯑꯍꯟꯕ ꯂꯩꯇ꯭ꯔꯕꯁꯨ ꯋꯥꯏꯕ ꯌꯥꯔꯣꯏ, ꯍꯦꯜꯂꯕꯁꯨ ꯃꯤꯉꯣꯟꯗ ꯄꯤꯕ ꯌꯥꯔꯣꯏ꯫ ꯃꯄꯨꯒꯤ ꯌꯥꯊꯪꯅꯤ꯫ ꯇꯥꯗꯕꯁꯨ ꯇꯥꯍꯧꯔꯣ, ꯈꯪꯗꯕꯁꯨ ꯈꯪꯍꯧꯔꯣ, ꯇꯥꯗꯦ ꯈꯪꯗꯦ ꯍꯥꯏꯐꯔꯣꯏ꯫" ꯑꯁꯨꯝꯅ ꯅꯤꯡꯊꯧꯒꯤ ꯌꯥꯊꯪ ꯄꯥꯎꯖꯦꯜ ꯁꯥꯗꯨꯅ ꯅꯣꯡꯕꯥꯟꯅ ꯂꯥꯎꯔꯛꯄꯗꯨ ꯇꯥꯕꯗ ꯃꯤꯄꯥꯏ ꯆꯥꯎꯕꯤ ꯈꯝꯅꯨꯅ ꯃꯊ꯭ꯋꯥꯏ ꯋꯥꯅ ꯊꯣꯡꯒꯥꯜ ꯇꯥꯅ ꯆꯦꯟꯊꯣꯛꯇꯨꯅ, "ꯃꯣꯏꯔꯥꯡ ꯑꯉꯝꯕ, ꯉꯥꯏꯕꯤꯈꯣ, ꯑꯃꯨꯛꯇ ꯍꯟꯅ ꯂꯥꯎꯕꯤꯔꯝꯈꯣ, ꯃꯌꯦꯛ ꯁꯦꯡꯅ ꯇꯥꯖꯍꯧꯗꯦ" ꯍꯥꯏꯖꯔꯛꯂꯦ꯫ "ꯀꯦꯒꯦ ꯅꯨꯄꯤ ꯅꯥꯄꯪꯕꯤ, ꯅꯀꯣꯛꯇ ꯅꯅꯥ ꯊꯦꯠꯇꯕ꯭ꯔꯥ? ꯅꯤꯡꯊꯧꯒꯤ ꯄꯥꯎꯖꯦꯜꯕꯨ ꯌꯨꯝꯊꯣꯡ ꯈꯨꯗꯤꯡꯗ ꯆꯪꯗꯨꯅ ꯂꯥꯎꯕ ꯉꯝꯕ꯭ꯔꯥ?" ꯍꯥꯏꯅ ꯆꯩꯔꯝꯂꯒ ꯅꯣꯡꯕꯥꯟ ꯁꯒꯣꯜ ꯇꯣꯡꯗꯨꯅ ꯆꯠꯈꯤ꯫ ꯈꯝꯅꯨꯗꯤ ꯃꯊ꯭ꯋꯥꯏ ꯋꯥꯗꯨꯅ ꯏꯃꯨꯡꯗ ꯆꯪꯂꯛꯂꯦ꯫ ꯉꯥꯏꯍꯥꯛ ꯂꯩꯔꯒ ꯂꯩꯀꯥꯏ ꯀꯣꯏꯔꯨꯕ ꯈꯝꯕꯁꯨ ꯍꯜꯂꯛꯂꯦ꯫ ꯈꯝꯅꯨꯅ ꯃꯊ꯭ꯋꯥꯏ ꯋꯥꯅ ꯃꯗꯨ ꯅꯤꯡꯊꯧ ꯅꯥꯛꯇ ꯆꯪꯁꯤꯜꯂꯛꯂꯒ, "ꯃꯥꯡꯂꯦ, ꯃꯥꯡꯂꯦ ꯏꯕꯨꯡꯉꯣ꯫ ꯅꯍꯥꯛꯅ ꯈꯨꯟꯊꯛꯀꯤ ꯂꯥꯏꯔꯣꯏ ꯍꯟꯖꯕ ꯑꯣꯏꯗꯨꯅ ꯍꯦꯛꯂꯨꯔꯤꯕ ꯂꯩꯌꯥꯝꯁꯤꯡ ꯑꯁꯤ ꯆꯤꯉꯨ ꯊꯥꯡꯖꯤꯡꯗ ꯂꯩ ꯂꯥꯡꯕ ꯌꯥꯔꯣꯏꯗꯧꯔꯦ꯫ ꯍꯌꯦꯡ ꯂꯩ ꯂꯥꯡꯕꯗ ꯆꯔꯩ ꯐꯤꯃꯟ ꯁꯦꯠꯄ ꯌꯥꯗꯦ, ꯐꯤꯗꯥꯅꯕꯅꯤ ꯍꯥꯏꯅ ꯍꯧꯖꯤꯛꯇ ꯃꯄꯨ ꯌꯥꯊꯪ ꯄꯥꯎꯖꯦꯜ ꯂꯥꯎꯔꯝꯃꯤ꯫ ꯂꯥꯏꯔꯕ ꯅꯍꯥꯛꯀꯤꯗꯤ ꯆꯔꯩ ꯐꯤꯔꯣꯜ ꯑꯍꯟꯕꯗꯤ ꯂꯥꯏꯔꯗꯅ ꯑꯃꯟꯕ ꯐꯥꯎꯕ ꯑꯅꯤ ꯁꯨꯅ ꯂꯩꯇꯕ ꯅꯪꯅ ꯀꯔꯝꯕ ꯐꯤꯔꯣꯜ ꯁꯦꯠꯂꯒ ꯊꯥꯡꯖꯤꯡ ꯂꯥꯏꯕꯨꯡ ꯀꯥꯗꯨꯅ ꯁꯤꯡꯉꯦꯜ ꯂꯩꯔꯥꯡꯒꯗꯧꯔꯤꯕꯅꯣ? ꯅꯇꯥꯎ ꯅꯣꯡꯕꯥꯟꯗꯤ ꯋꯥꯠꯇ ꯄꯥꯗꯕ ꯏꯅꯥꯛ ꯀꯩꯔꯥꯛ ꯈꯨꯟꯕ ꯃꯆꯥꯅꯤꯅ ꯑꯍꯟꯕ ꯆꯔꯩ ꯐꯤ ꯁꯦꯠꯇꯨꯅ ꯂꯦꯟꯅꯕꯒꯤ ꯃꯑꯣꯡꯒꯨꯝ ꯂꯥꯛꯅꯤꯗꯣ꯫ ꯏꯗꯨ ꯅꯤꯡꯊꯧ ꯅꯍꯥꯛꯇꯤ ꯑꯐꯕ ꯆꯔꯩ ꯐꯤꯖꯦꯠ ꯂꯩꯇꯕꯅꯤꯅ ꯀꯤꯒꯦ ꯂꯩꯕꯥꯛ ꯃꯤꯃꯥꯡꯗ ꯂꯝꯖꯥꯗ ꯂꯝꯖꯥ ꯑꯇꯥꯛꯅꯔꯨꯒꯅꯤ ꯈꯜꯂꯨꯕꯗ ꯏꯆꯦꯝꯗꯤ ꯍꯥꯏꯐꯝ ꯇꯧꯐꯝ ꯈꯪꯗ꯭ꯔꯦ" ꯍꯥꯏꯔꯛꯂꯦ꯫ ꯃꯆꯦꯝꯒꯤ ꯋꯥꯗꯨ ꯇꯥꯕꯗ ꯑꯋꯥꯕ ꯃꯇꯧꯗꯨ ꯎꯕꯗ ꯈꯝꯕ ꯃꯊ꯭ꯋꯥꯏ ꯋꯥꯔꯕꯁꯨ ꯃꯆꯤꯟꯗꯗꯤ, "ꯋꯥꯕꯤꯔꯨꯅꯨ ꯏꯆꯦꯝꯍꯜ, ꯂꯥꯏꯅ ꯇꯝꯕ ꯂꯥꯛꯀꯅꯤ꯫ ꯏꯅꯥꯛ ꯀꯩꯔꯥꯛ ꯈꯨꯟꯕ ꯃꯆꯥꯅ ꯃꯃꯜ ꯌꯥꯝꯕ ꯑꯍꯟꯕ ꯆꯔꯩ ꯐꯤꯔꯣꯜ ꯁꯦꯠꯆꯅꯨ꯫ ꯂꯥꯏꯔꯕ ꯑꯩꯗꯤ ꯑꯔꯩꯕ ꯆꯔꯩ ꯐꯤꯗꯨ ꯁꯦꯡꯅ ꯁꯨꯗꯣꯛ ꯆꯥꯝꯊꯣꯛꯂꯒ ꯁꯦꯠꯆꯒꯦ" ꯈꯨꯝꯂꯛꯏ꯫ ꯃꯧꯄ꯭ꯋꯥꯒꯤ ꯃꯄꯨꯛꯅꯤꯡ ꯅꯨꯡꯁꯤꯕ ꯋꯥꯗꯨ ꯇꯥꯕꯗ ꯈꯝꯅꯨ ꯃꯊ꯭ꯋꯥꯏ ꯋꯥꯗꯕ ꯉꯝꯗꯦ꯫ ꯃꯥꯒꯤꯁꯨ ꯂꯩꯇꯦ, ꯃꯤꯉꯣꯟꯗꯒꯤ ꯋꯥꯏꯕꯁꯨ ꯌꯥꯗꯦ ꯍꯥꯏꯔꯤꯕꯅꯤꯅ ꯀꯔꯝ ꯇꯧꯁꯤꯒꯦ ꯈꯟꯕꯗ ꯂꯥꯏꯔꯕꯤ ꯈꯝꯅꯨꯗꯣ ꯃꯀꯣꯛ ꯉꯥꯎꯔꯦ꯫ ꯋꯥꯈꯜ ꯂꯪꯖꯤꯟ ꯄꯨꯜꯂꯦ꯫ ꯆꯥꯒꯅꯤ ꯊꯛꯀꯅꯤ ꯀꯥꯎꯔꯦ꯫ ꯅꯨꯃꯤꯗꯥꯡꯒꯤ ꯆꯥꯕ ꯊꯛꯄ ꯂꯣꯏꯔꯒ ꯈꯝꯅꯨꯅ ꯃꯄꯥꯒ ꯂꯨꯅ ꯇꯤꯟꯅꯔꯛꯄ ꯊꯥꯡꯒ ꯔꯥꯛꯄ ꯑꯉꯝꯕꯒꯤ ꯃꯅꯥꯛꯇ ꯂꯣꯟꯅ ꯆꯠꯇꯨꯅ ꯆꯔꯩ ꯐꯤꯔꯣꯜ ꯋꯥꯏꯔꯨꯒꯦ ꯈꯜꯂꯗꯨꯅ ꯃꯧꯄ꯭ꯋꯥ ꯌꯦꯡꯂꯒ, "ꯏꯆꯦꯝꯒꯤ ꯏꯕꯨꯡꯉꯣ ꯂꯥꯏꯔꯕ, ꯄꯟꯊꯧꯒ ꯂꯨꯅ ꯆꯥꯟꯅ ꯇꯤꯟꯅꯔꯝꯕ ꯃꯔꯨꯞꯆꯥ ꯀꯦꯒꯦ ꯊꯥꯡꯒ ꯔꯥꯛꯄ ꯑꯉꯝꯕꯒꯤ ꯃꯌꯨꯝꯗ ꯆꯠꯇꯨꯅ ꯆꯔꯩ ꯐꯤꯔꯣꯜ ꯅꯝꯊꯥꯡ ꯋꯥꯏꯔꯨꯁꯤ ꯍꯥꯏꯕꯕꯨ ꯀꯔꯤ ꯈꯟꯕꯒꯦ?" ꯍꯥꯏꯔꯛꯄ ꯃꯆꯦꯝꯒꯤ ꯋꯥꯗꯨ ꯇꯥꯔꯒ, "ꯏꯆꯦꯝꯍꯜ, ꯅꯧꯄ꯭ꯋꯥꯗꯤ ꯆꯠꯅꯤꯡꯗꯦ꯫ ꯊꯥꯡꯒ ꯔꯥꯛꯄ ꯑꯉꯝꯕꯗꯨ ꯅꯤꯕꯗ ꯄꯤꯒꯟꯗꯦ, ꯂꯩꯇ ꯂꯥꯏꯔ ꯃꯁꯛ ꯈꯪꯖꯤꯟꯅꯗꯦ꯫ ꯑꯁꯣꯜ ꯑꯅꯥ ꯑꯃꯠꯇ ꯃꯅꯥꯛꯇ ꯆꯪꯍꯟꯗꯦ ꯍꯥꯏꯅꯩ꯫ ꯏꯄꯥꯒꯤ ꯃꯔꯨꯞꯅꯤ, ꯑꯃꯨꯛꯇꯗꯤ ꯃꯌꯦꯡꯉꯨꯁꯤ" ꯍꯥꯏꯗꯨꯅ ꯍꯥꯏꯔꯛꯄ ꯃꯆꯦꯝꯒꯤ ꯋꯥꯗꯨ ꯍꯤꯛꯇꯣꯛꯄ ꯉꯝꯗꯗꯨꯅ ꯑꯃꯝꯕ ꯑꯍꯤꯡ ꯑꯗꯨꯗ ꯃꯆꯤꯜ ꯃꯧꯄ꯭ꯋꯥ ꯊꯥꯡꯒ ꯔꯥꯛꯄꯒꯤ ꯃꯌꯨꯝ ꯇꯥꯟꯅ ꯂꯥꯛꯂꯤ꯫ ꯃꯇꯝ ꯑꯁꯤꯗ ꯊꯥꯡꯒ ꯔꯥꯛꯄ ꯇꯨꯝꯊꯈꯤꯕꯗ ꯃꯉꯥꯏꯔꯤ꯫ ꯊꯥꯡꯒ ꯔꯥꯛꯄꯤꯗꯤ ꯐꯨꯡꯒꯥ ꯃꯅꯥꯛꯇ ꯐꯝꯗꯨꯅ ꯍꯤꯗꯥꯛ ꯊꯛꯇꯨꯅ ꯂꯩꯔꯤ꯫ ꯈꯝꯕꯗꯤ ꯗꯥꯔꯤꯗ ꯃꯈꯣꯡ ꯌꯥꯟꯊꯗꯨꯅ ꯐꯝꯂꯤ꯫ ꯈꯝꯅꯨꯅ ꯊꯣꯡꯖꯤꯟ ꯃꯌꯥꯗ ꯆꯪꯁꯤꯜꯂꯒ, "ꯏꯄꯥ ꯏꯕꯨꯡꯉꯣ, ꯈꯣꯝꯂꯦꯟ ꯇꯨꯡꯈꯨꯜ ꯇꯥꯜꯂꯕꯔꯥ?" ꯍꯥꯏꯅ ꯀꯩꯔꯣꯏ ꯂꯩꯀꯥꯏ ꯇꯥꯈꯤꯅꯤ ꯃꯇꯥꯒꯨꯝ ꯃꯈꯣꯜ ꯄꯤꯛꯅ ꯀꯧꯖꯔꯛꯏ꯫ ꯊꯥꯡꯒ ꯔꯥꯛꯄꯤꯅ ꯇꯥꯔꯗꯨꯅ, "ꯀꯦꯒꯦ ꯃꯆꯥ ꯀꯅꯥꯅꯣ?" ꯍꯪꯂꯛꯂꯕꯗ, "ꯄꯂꯦꯝ ꯏꯃꯥ ꯏꯕꯦꯝꯃ, ꯅꯃꯣꯝ ꯂꯥꯏꯔꯕꯤ ꯈꯝꯅꯨꯅꯤ, ꯄꯟꯊꯧ ꯈꯨꯔꯨꯝꯖꯕ ꯂꯥꯛꯆꯕꯅꯤ꯫ ꯊꯣꯡꯖꯤ ꯅꯥꯇꯩ ꯀꯥꯡꯕꯤꯌꯨ" ꯍꯥꯏꯖꯔꯛꯄ ꯈꯝꯅꯨꯒꯤ ꯋꯥꯗꯨ ꯇꯥꯕꯗ ꯊꯥꯡꯒ ꯔꯥꯛꯄꯤꯅ ꯊꯣꯡ ꯍꯥꯡꯗꯣꯛꯇꯨꯅ ꯈꯝꯅꯨ ꯏꯃꯨꯡꯗ ꯆꯪꯂꯒ ꯃꯄꯥ ꯊꯥꯡꯒꯔꯥꯛꯄ ꯈꯨꯔꯨꯝꯖꯩ꯫ ꯊꯥꯡꯒꯔꯥꯛꯄꯤꯅ ꯈꯝꯅꯨꯕꯨ ꯆꯤꯡꯅ ꯌꯦꯡꯂꯒ, "ꯏꯃꯣꯝ ꯏꯕꯦꯝꯃ, ꯀꯦꯒꯦ ꯂꯩꯀꯥꯏ ꯈꯨꯗꯤꯡꯗ ꯀꯣꯏꯅ ꯆꯠꯇꯨꯅ ꯆꯥꯛꯅꯤ ꯐꯤꯅꯤꯗꯨꯅ ꯅꯧꯄꯥꯕꯨ ꯆꯥꯎꯅꯕ ꯌꯣꯛꯄꯗ ꯅꯣꯡꯃꯇꯕꯨ ꯏꯃꯥꯒꯤ ꯅꯥꯛꯇ ꯂꯥꯛꯇꯕꯕꯨ ꯅꯃꯥ ꯂꯩꯔꯤ ꯀꯥꯎꯕ꯭ꯔꯥ? ꯉꯁꯤ ꯑꯍꯤꯡ ꯏꯃꯥꯒꯤ ꯅꯥꯛꯇ ꯂꯥꯛꯄꯗꯤ ꯆꯥꯅꯤꯡꯉꯥꯏ ꯀꯔꯤ ꯋꯥꯠꯄꯒꯦ? ꯍꯥꯏꯅꯤꯡꯕ ꯀꯔꯤ ꯂꯩꯕꯒꯦ? ꯆꯤꯡꯅꯕ ꯂꯩꯇꯅ ꯏꯃꯥꯗ ꯍꯥꯏꯌꯨ" ꯍꯥꯏꯔꯛꯂꯦ꯫ ꯊꯥꯡꯒꯔꯥꯛꯄꯤ ꯃꯃꯥꯅ ꯍꯔꯥꯎꯅ ꯇꯧꯕꯤꯔꯕꯗ ꯈꯝꯅꯨ ꯃꯊ꯭ꯋꯥꯏ ꯅꯨꯡꯉꯥꯏꯖꯔꯦ꯫ ꯃꯃꯥ ꯃꯆꯥ ꯑꯅꯤꯅ ꯍꯔꯥꯎ ꯅꯨꯡꯉꯥꯏ ꯋꯥꯔꯤ ꯁꯥꯟꯅꯕꯗꯨ ꯇꯨꯝꯊꯔꯨꯔꯕ ꯊꯥꯡꯒꯔꯥꯛꯄꯗꯨ ꯇꯥꯔꯗꯨꯅ ꯃꯤꯀꯞ ꯊꯣꯔꯛꯂꯦ꯫ ꯈꯝꯅꯨ ꯎꯕꯗ ꯉꯛꯂꯦ꯫ "ꯏꯃꯣꯝ ꯈꯝꯅꯨ ꯅꯠꯇꯕꯔꯥ?" ꯍꯪꯂꯛꯄꯗ, "ꯃꯥꯅꯤ ꯏꯄꯥ ꯏꯕꯨꯡꯉꯣ" ꯈꯨꯝꯖꯩ ꯍꯔꯥꯎꯅ꯫ "ꯏꯅꯨꯡ ꯃꯃꯩ ꯋꯥꯏꯔꯛꯄ ꯃꯤꯔꯥꯎꯈꯣꯜ ꯇꯥꯔꯛꯇ꯭ꯔꯕ ꯃꯇꯝꯁꯤꯗ ꯏꯄꯥꯒꯤ ꯅꯥꯛꯇ ꯂꯥꯛꯄꯗꯤ ꯀꯦꯒꯦ ꯀꯅꯥꯅ ꯂꯥꯛꯆ ꯈꯨꯗꯨꯝ ꯆꯟꯕꯒꯦ ꯍꯥꯏꯌꯨ ꯏꯄꯥꯗ?" ꯍꯪꯕꯤꯔꯛꯂꯦ ꯊꯥꯡꯒꯔꯥꯛꯄ꯫ "ꯏꯄꯥ ꯏꯕꯨꯡꯉꯣ, ꯅꯄꯥꯔꯤ ꯈꯝꯕꯗꯣ ꯄꯥꯡꯒꯜ ꯁꯔꯦꯞ ꯐꯥꯔꯗꯨꯅ ꯃꯣꯏꯔꯥꯡ ꯅꯤꯡꯊꯧꯅ ꯈꯨꯟꯊꯛꯀꯤ ꯂꯥꯏꯔꯣꯏ ꯍꯟꯖꯕ ꯍꯥꯞꯄꯤꯗꯨꯅ ꯆꯤꯡꯗ ꯀꯥꯗꯨꯅ ꯂꯩ ꯍꯦꯛꯂꯨꯔꯦ꯫ ꯍꯌꯦꯡ ꯆꯤꯡꯉꯨ ꯊꯥꯡꯖꯤꯡꯗ ꯂꯩ ꯂꯥꯡꯕ ꯆꯠꯄꯗ ꯆꯔꯩ ꯐꯤꯃꯟ ꯁꯦꯠꯐꯔꯣꯏ, ꯂꯩꯇ꯭ꯔꯕꯁꯨ ꯋꯥꯏꯕ ꯌꯥꯔꯣꯏ ꯍꯥꯏꯕ ꯃꯄꯨꯒꯤ ꯌꯥꯊꯪ ꯄꯥꯎꯖꯦꯜ ꯇꯥꯕꯗ ꯏꯄ꯭ꯋꯥꯒꯤ ꯁꯦꯠꯅꯕ ꯆꯔꯩ ꯐꯤꯔꯣꯜ ꯑꯐꯕ ꯑꯃꯠꯇ ꯂꯩꯖꯗꯕꯗꯨꯗ ꯄꯟꯊꯧꯒꯤ ꯆꯔꯩ ꯑꯍꯟꯕ ꯂꯩꯔꯕꯗꯤ ꯇꯨꯃꯤꯟꯅ ꯑꯃꯈꯛꯇ ꯋꯥꯏꯖꯒꯦ, ꯄꯤꯅꯕꯤꯌꯨ ꯂꯥꯛꯄꯅꯤ" ꯍꯥꯏꯔꯛꯄ ꯈꯝꯅꯨꯒꯤ ꯋꯥꯗꯨ ꯇꯥꯔꯒ ꯊꯥꯡꯒꯔꯥꯛꯄ ꯍꯔꯥꯎ ꯍꯔꯥꯎꯅ, "ꯏꯆꯥꯗ ꯄꯤꯗꯅ ꯀꯅꯥꯗꯕꯨ ꯄꯤꯒꯅꯤ? ꯑꯩꯒꯤ ꯇꯥꯕꯨ ꯍꯥꯡꯗꯣꯛꯂꯒ ꯑꯄꯥꯝꯕꯗ ꯈꯟꯗꯨꯅ ꯄꯨꯖꯈꯣ" ꯇꯥꯛꯄꯤꯔꯦ꯫ ꯃꯄꯥꯒꯤ ꯋꯥꯗꯨ ꯇꯥꯕꯗ ꯈꯝꯅꯨ ꯃꯊ꯭ꯋꯥꯏ ꯅꯨꯡꯉꯥꯏꯔꯦ꯫ ꯄꯤꯗ ꯄꯤꯒꯗꯕꯣꯏ ꯈꯜꯂꯛꯂꯦ꯫ ꯉꯥꯏꯍꯥꯛ ꯂꯩꯔꯒ, "ꯏꯄꯥꯒꯤ ꯏꯃꯣꯝ ꯏꯕꯦꯝꯃ, ꯂꯥꯏꯔꯕꯤ ꯅꯆꯤꯜ ꯅꯧꯄ꯭ꯋꯥꯒꯤ ꯌꯦꯡꯂꯨꯔꯕꯗꯤ ꯆꯔꯩ ꯐꯤꯔꯣꯜ ꯄꯤꯒꯦ ꯈꯜꯂꯨꯕꯅꯤ꯫ ꯑꯗꯨꯕꯨ ꯅꯪꯕꯨ ꯄꯣꯛꯄ ꯅꯄꯥ ꯄꯨꯔꯦꯝꯕꯅ ꯃꯄꯥꯜ ꯐꯔꯤꯉꯩꯗ ꯊꯥꯡꯒꯔꯥꯛꯄ ꯑꯩꯕꯨ ꯑꯣꯠ ꯅꯩꯔꯝꯕꯗꯨꯒꯤ ꯈꯜꯂꯨꯕꯗ ꯆꯔꯩ ꯑꯃꯠꯇ ꯄꯤꯔꯔꯣꯏ꯫ ꯏꯃꯣꯝ, ꯍꯜꯂꯣ꯫ ꯐꯤ ꯋꯥꯏꯕ ꯌꯥꯗꯦ ꯈꯪꯂꯒ ꯀꯔꯤꯒꯤ ꯋꯥꯏꯕ ꯂꯥꯛꯂꯤꯕꯅꯣ? ꯑꯩꯕꯨ ꯆꯣꯞꯍꯟꯒꯦ ꯇꯧꯔꯤꯕ꯭ꯔꯥ?" ꯍꯥꯏꯅꯗꯨꯝ ꯆꯩꯕꯤꯔꯦ꯫ ꯈꯝꯅꯨꯗꯨ ꯋꯥ ꯃꯈꯥ ꯇꯥꯕ ꯉꯝꯗꯅ ꯃꯔꯨ ꯂꯨꯛꯇꯨꯅ ꯍꯤꯛꯅ ꯍꯤꯛꯅ ꯀꯞꯇꯨꯅ ꯃꯄꯥꯟꯗ ꯊꯣꯔꯛꯂꯦ꯫ ꯈꯝꯕꯅ ꯃꯆꯦꯝꯗ ꯆꯔꯩ ꯐꯤ ꯄꯤꯔꯛꯂꯕꯔꯥ ꯍꯪꯕꯗ ꯈꯝꯅꯨ ꯄꯥꯎꯈꯨꯝ ꯑꯃꯠꯇ ꯄꯤꯗꯅ ꯊꯣꯡꯒꯥꯜ ꯄꯥꯡꯂꯛꯂꯦ꯫ ꯊꯣꯡꯒꯥꯜ ꯋꯥꯡꯃ ꯂꯥꯜꯂꯒ ꯊꯥꯡꯒ ꯔꯥꯛꯄꯅ ꯍꯥꯏꯔꯛꯄ ꯋꯥꯐꯝ ꯄꯨꯝꯅꯃꯛ ꯑꯃꯠꯇ ꯆꯤꯠꯊꯗꯅ ꯃꯧꯄ꯭ꯋꯥꯗ ꯇꯝꯂꯦ꯫ "ꯆꯔꯩ ꯐꯤ ꯋꯥꯏꯕ ꯄꯤꯔꯣꯏ ꯍꯥꯏꯔꯒ ꯂꯣꯏꯔꯦ꯫ ꯑꯗꯨꯗꯤ ꯅꯠꯇꯗꯨꯅ ꯀꯣꯔꯧ ꯅꯣꯡꯒꯥꯅꯈ꯭ꯔꯕ ꯄꯟꯊꯧꯕꯨ ꯄꯤꯕꯟ ꯄꯥꯕꯟꯅꯗꯨꯅ ꯆꯩꯕꯗꯨ ꯑꯩꯒꯤ ꯏꯇꯤꯛ ꯈꯪꯍꯟꯒꯦ" ꯍꯥꯏꯔꯝꯂꯒ ꯈꯝꯕ ꯁꯥꯎꯅ ꯆꯪꯈꯤꯗꯨꯅ ꯊꯥꯡꯒ ꯔꯥꯛꯄꯒꯤ ꯃꯥꯡꯒꯣꯜ ꯎꯈꯣꯛ ꯇꯦꯟ ꯄꯥꯏꯗꯨꯅ ꯅꯣꯝꯕꯗ ꯆꯥꯎꯔꯕ ꯌꯨꯝꯖꯥꯎꯗꯣ ꯈꯥꯒ ꯋꯥꯡꯒ ꯐꯦꯠ ꯐꯦꯠ ꯍꯥꯏꯔꯦ꯫ ꯃꯗꯨ ꯎꯕꯗ ꯈꯝꯅꯨ ꯅꯨꯡꯁꯥ ꯊꯤꯅ ꯆꯦꯟꯁꯤꯜꯂꯛꯇꯨꯅ ꯃꯧꯄ꯭ꯋꯥꯕꯨ ꯈꯥꯝꯂꯒ ꯄꯨꯗꯨꯅ ꯆꯠꯈꯤ꯫ ꯊꯥꯡꯒ ꯔꯥꯛꯄꯅ ꯏꯃꯨꯡꯗꯒꯤ ꯌꯨꯍꯥꯔ ꯍꯥꯔꯦ ꯂꯥꯎꯔꯛꯄꯗ ꯊꯣꯡꯖꯤꯟ ꯃꯔꯨꯝꯗ ꯂꯦꯞꯇꯨꯅ ꯌꯦꯡꯂꯤꯕꯤ ꯊꯥꯡꯒ ꯔꯥꯛꯄꯤꯗꯤ ꯈꯝꯕꯅ ꯇꯧꯔꯤꯕꯗꯨ ꯎꯔꯗꯨꯅ, "ꯌꯨꯍꯥꯔ ꯍꯥꯕ ꯅꯠꯇꯦ, ꯃꯧꯄ꯭ꯋꯥ ꯈꯝꯕꯅ ꯄꯤꯕꯟ ꯄꯥꯕꯟꯅꯕꯒꯤ ꯁꯥꯎꯗꯨꯅ ꯌꯨꯝ ꯊꯨꯗꯦꯛꯀꯦ ꯇꯧꯕꯅꯤ" ꯍꯥꯏꯅ ꯃꯕꯨꯡꯉꯣꯗ ꯇꯝꯂꯦ꯫ "ꯑꯍꯜ ꯑꯣꯏꯔꯕ ꯅꯄꯥꯡꯒꯜ ꯅꯊꯧꯅꯥꯁꯨ ꯌꯥꯎꯗꯕ ꯅꯍꯥꯛꯅ ꯃꯄꯥꯡꯒꯜ ꯏꯟꯈꯠꯂꯛꯂꯤꯕ ꯁꯥꯃꯨꯃꯨꯛ ꯀꯜꯂꯕ ꯈꯝꯕ ꯌꯥꯎꯔꯝꯒꯅꯤ ꯈꯟꯗꯅ ꯂꯥꯏꯔꯕꯤ ꯃꯆꯦꯝ ꯈꯝꯅꯨꯗ ꯀꯔꯤꯒꯤ ꯄꯤꯕꯟ ꯄꯥꯕꯟꯅꯗꯨꯅ ꯆꯩꯔꯨꯔꯤꯕꯅꯣ? ꯂꯥꯏꯔꯕ ꯃꯆꯤꯜ ꯃꯧꯄ꯭ꯋꯥꯒꯤ ꯀꯔꯤ ꯃꯔꯥꯜ ꯂꯩꯕꯒꯦ?" ꯍꯥꯏꯔꯛꯂꯦ꯫ ꯊꯥꯡꯒ ꯔꯥꯛꯄꯤꯒꯤ ꯋꯥꯗꯨ ꯇꯥꯕꯗ ꯉꯥꯏꯍꯥꯛ ꯋꯥꯈꯜ ꯇꯧꯔꯒ, "ꯊꯥꯡꯒ ꯔꯥꯛꯄꯤ, ꯃꯆꯤꯜ ꯃꯧꯄ꯭ꯋꯥ ꯀꯗꯥꯏ ꯌꯧꯈ꯭ꯔꯦ? ꯀꯧꯁꯤꯜꯂꯛꯎ, ꯆꯔꯩ ꯐꯤ ꯄꯤꯒꯦ" ꯍꯥꯏꯔꯛꯂꯦ꯫ ꯊꯥꯡꯒ ꯔꯥꯛꯄꯤꯅ ꯃꯄꯥꯜ ꯊꯣꯛꯂꯒ ꯀꯧꯕꯗ ꯈꯝꯅꯨ ꯇꯥꯅ ꯇꯥꯅ ꯇꯥꯁꯤꯟꯅꯗꯅ ꯃꯌꯨꯝꯗ ꯍꯟꯈꯤ꯫ ꯈꯝꯕꯕꯨ ꯀꯤꯕꯗꯒꯤ ꯊꯥꯡꯒ ꯔꯥꯛꯄꯗꯣ ꯑꯍꯤꯡ ꯆꯨꯞꯄ ꯇꯨꯝꯗꯅ ꯐꯨꯡꯒꯥꯗ ꯍꯤꯗꯥꯛ ꯊꯛꯇꯨꯅ ꯋꯥꯅ ꯅꯣꯡꯉꯥꯟꯕ ꯉꯥꯏꯈꯤ꯫ ꯐꯤ ꯋꯥꯏꯕ ꯆꯠꯂꯨꯕꯗ ꯊꯥꯡꯒ ꯔꯥꯛꯄꯅ ꯃꯈꯣꯏꯕꯨ ꯄꯣꯛꯄ ꯄꯟꯊꯧꯕꯨ ꯆꯩꯍꯧꯕ ꯑꯗꯨꯒꯤ ꯈꯜꯂꯨꯕꯗ ꯃꯆꯤꯜ ꯃꯧꯄ꯭ꯋꯥ ꯑꯅꯤꯗꯣ ꯃꯊ꯭ꯋꯥꯏ ꯁꯣꯛꯅ ꯅꯨꯡꯉꯥꯏꯈꯤꯗ꯭ꯔꯕꯣꯏ꯫ ꯂꯝꯕꯤꯗ ꯋꯥ ꯃꯆꯦꯠ ꯑꯃꯠꯇ ꯉꯥꯡꯅꯗꯕ ꯃꯈꯩ ꯂꯥꯛꯄꯅ ꯃꯌꯨꯝ ꯌꯧꯔꯛꯂꯦ꯫ ꯍꯌꯦꯡ ꯅꯣꯡꯉꯥꯟꯕꯒ ꯃꯧꯄ꯭ꯋꯥ ꯂꯥꯏꯔꯕꯅ ꯆꯔꯩ ꯐꯤꯃꯥꯟꯅꯗꯕꯒꯤ ꯂꯩꯕꯥꯛ ꯃꯤꯌꯥꯝ ꯃꯤꯃꯥꯡꯗ ꯏꯀꯥꯏꯕ ꯅꯪꯒꯗꯕ ꯑꯗꯨꯒꯤ ꯈꯜꯂꯨꯕꯗ ꯋꯥꯈꯜ ꯊꯣꯛꯇꯗꯨꯅ ꯁꯤꯈ꯭ꯔꯕ ꯄꯂꯦꯝ ꯄꯟꯊꯧ ꯑꯅꯤꯕꯨ ꯀꯧꯗꯨꯅ ꯀꯞꯂꯛꯂꯦ꯫ "ꯄꯂꯦꯝ ꯏꯃꯥ ꯏꯕꯦꯝꯃ, ꯄꯟꯊꯧ ꯏꯄꯥ ꯏꯕꯨꯡꯉꯣ, ꯂꯥꯏꯔꯕ ꯏꯆꯤꯜ ꯏꯄ꯭ꯋꯥꯅ ꯃꯤꯃꯥꯟꯅꯗꯕꯒꯤ ꯋꯥꯔꯤꯕꯁꯤꯕꯨ ꯎꯕꯤꯗ꯭ꯔꯕꯅꯦ" ꯍꯥꯏꯅ ꯈꯝꯅꯨꯅ ꯂꯦꯞꯄ ꯂꯩꯇꯅ ꯏꯉꯥ ꯅꯣꯡꯅ ꯈꯣꯡꯕꯒꯨꯝ ꯀꯞꯂꯛꯂꯕꯗ ꯈꯝꯕꯁꯨ ꯃꯤꯠꯂꯨꯗ ꯄꯤꯒꯤ ꯏꯔꯥ ꯍꯧꯔꯛꯂꯦ꯫ "ꯄꯂꯦꯝ ꯁꯛꯄꯤ ꯏꯆꯦꯝꯍꯜ, ꯂꯥꯏꯔꯩ ꯀꯔꯤꯒꯤ ꯋꯥꯕꯒꯦ? ꯂꯩꯇꯦ ꯀꯔꯤꯒꯤ ꯅꯨꯡꯅꯥꯡꯕꯒꯦ? ꯀꯦꯒꯦ ꯃꯣꯏꯔꯥꯡ ꯂꯩꯕꯥꯛꯇ ꯂꯥꯏꯔꯕ ꯃꯎ ꯂꯤꯡꯕꯔꯥ? ꯏꯅꯥꯛ ꯈꯨꯟꯕ ꯃꯄꯥꯜ ꯁꯥꯕꯔꯥ? ꯆꯤꯉꯨ ꯊꯥꯡꯖꯤꯡꯅ ꯀꯨꯕꯤꯔꯕꯗꯤ ꯏꯆꯤꯜ ꯏꯄ꯭ꯋꯥꯒꯤꯁꯨ ꯃꯇꯝ ꯂꯥꯛꯈꯤꯅꯤ꯫ ꯋꯥꯕꯤꯔꯨꯒꯅꯨ ꯏꯆꯦꯝꯍꯜ" ꯍꯥꯏꯅ ꯊꯦꯝꯖꯤꯜꯂꯤ꯫ ꯐꯝꯅꯨꯅ ꯐꯝꯃꯦꯜ ꯀꯥꯗ ꯆꯪꯂꯒ ꯃꯃꯥꯅ ꯍꯤꯞꯂꯝꯕ ꯀꯥꯡꯊꯣꯜ ꯑꯗꯨꯗ ꯃꯈꯨꯠꯅ ꯌꯥꯟꯊꯗꯨꯅ ꯇꯨꯝꯂꯤꯕꯤ ꯄꯂꯦꯝ ꯍꯧꯗꯣꯛꯄꯒꯨꯝ ꯃꯃꯥ ꯀꯧꯗꯨꯅ ꯀꯞꯂꯛꯂꯕꯗ ꯈꯝꯕ ꯃꯥꯁꯨ ꯈꯥꯡꯕ ꯉꯝꯂꯛꯇ꯭ꯔꯕꯣꯏ ꯃꯈꯣꯜ ꯊꯣꯛꯅ ꯀꯞꯂꯛꯂꯦ꯫ ꯑꯁꯨꯝꯅ ꯃꯆꯤꯜ ꯃꯧꯄ꯭ꯋꯥ ꯑꯅꯤꯗꯣ ꯉꯥꯏꯍꯥꯛ ꯀꯞꯃꯤꯟꯅꯔꯨꯔꯒ ꯈꯝꯕꯅ, "ꯀꯞꯄ ꯇꯣꯛꯄꯤꯔꯣ, ꯀꯦꯒꯦ ꯇꯥꯗꯕꯁꯨ ꯇꯥꯔꯛꯂꯒꯅꯤ, ꯃꯣꯏꯔꯥꯡ ꯈꯪꯗꯕꯁꯨ ꯈꯪꯂꯛꯂꯒꯅꯤ꯫ ꯏꯆꯦꯝꯒꯤ ꯑꯋꯥꯕꯁꯦ ꯅꯗꯨ ꯅꯤꯡꯊꯧꯅ ꯌꯦꯡꯗꯨꯅ ꯂꯩꯕ ꯉꯝꯗ꯭ꯔꯦ" ꯍꯥꯏꯔꯛꯄ ꯈꯝꯕꯒꯤ ꯋꯥꯗꯨ ꯇꯥꯕꯗ ꯈꯝꯅꯨ ꯃꯈꯣꯜ ꯊꯣꯛꯅ ꯀꯞꯄ ꯉꯝꯗꯗꯨꯅ ꯍꯤꯛꯅ ꯍꯤꯛꯅ ꯀꯞꯇꯨꯅ ꯊꯃꯣꯏꯅꯨꯡꯒꯤ ꯃꯩꯆꯥꯛ ꯈꯥꯡꯖꯈꯤ꯫ ꯑꯍꯤꯡ ꯇꯥꯡꯂꯧ ꯋꯥꯏꯔꯛꯂꯦ, "ꯄꯣꯊꯥꯕꯤꯔꯣ ꯏꯆꯦꯝꯍꯜ" ꯍꯥꯏꯔꯝꯂꯒ ꯈꯝꯕꯗꯤ ꯐꯃꯨꯡꯗ ꯀꯥꯈꯠꯇꯨꯅ ꯍꯤꯞꯈ꯭ꯔꯦ꯫ ꯈꯝꯅꯨꯗꯤ ꯀꯞꯄꯗ ꯋꯥꯃꯟꯈꯤꯕꯅ ꯐꯃꯥꯡꯗ ꯊꯥꯔꯤꯕ ꯐꯛꯇ ꯍꯤꯛꯅ ꯍꯤꯛꯅ ꯀꯞꯇꯨꯅ ꯇꯨꯝꯊꯣꯛꯈ꯭ꯔꯦ꯫ ꯐꯃꯨꯡꯗ ꯍꯤꯞꯂꯕꯁꯨ ꯈꯝꯕꯗꯤ ꯋꯥꯈꯜꯅ ꯇꯨꯝꯕ ꯌꯥꯈꯤꯗꯦ꯫ "ꯏꯆꯦꯝꯅ ꯈꯔꯥꯏ ꯊꯣꯡꯒꯥꯜ ꯂꯥꯟꯊꯣꯛꯀꯅꯨ ꯊꯤꯡꯕꯗꯨ ꯑꯩꯅ ꯂꯝꯍꯦꯟꯗꯨꯅ ꯆꯠꯊꯣꯛꯎꯕꯗꯒꯤ ꯏꯆꯦꯝꯅ ꯋꯥꯔꯤꯕꯅꯤ꯫ ꯍꯌꯦꯡ ꯆꯤꯉꯨ ꯊꯥꯡꯖꯤꯡꯗ ꯂꯩ ꯂꯥꯡꯕ ꯆꯠꯄꯗ ꯑꯩꯒꯤ ꯂꯩꯖꯕ ꯆꯔꯩ ꯐꯤꯃꯟꯁꯤ ꯁꯦꯠꯇꯨꯅ ꯆꯠꯀꯦ꯫ ꯆꯔꯩ ꯐꯤꯃꯟ ꯁꯦꯠꯂꯤ, ꯆꯥꯛꯇꯣꯟ ꯐꯤꯇꯣꯟꯅꯤ ꯍꯥꯏꯗꯨꯅ ꯂꯥꯏꯔꯕ ꯑꯩꯕꯨ ꯂꯩꯕꯥꯛ ꯃꯤꯃꯥꯡꯗ ꯈꯣꯡꯒꯣꯏꯅꯔꯕꯗꯤ ꯀꯦꯒꯦ ꯃꯣꯏꯔꯥꯡ ꯂꯩꯕꯥꯛꯁꯤ ꯅꯤꯡꯊꯧ ꯄꯥꯜꯂꯕꯁꯨ ꯄꯥꯟꯗꯕꯒꯨꯝꯂꯦ꯫ ꯂꯩꯇ ꯂꯥꯏꯔ ꯑꯁꯣꯜ ꯑꯅꯥ ꯂꯩꯍꯩꯗ꯭ꯔꯦ ꯈꯪꯍꯜꯂꯝꯂꯒ ꯏꯌꯨꯝ ꯀꯦꯒꯦ ꯊꯥꯗꯣꯛꯇꯨꯅ ꯏꯄꯥ ꯏꯄꯨꯒꯤ ꯂꯝ ꯅꯣꯡꯌꯥꯏ ꯈꯨꯃꯟ ꯂꯩꯄꯥꯛ ꯄꯥꯡꯈꯤꯒꯦ꯫" ꯃꯄꯨꯛꯅꯤꯡꯗ ꯆꯞ ꯌꯨꯡꯅ ꯂꯦꯞꯂꯗꯨꯅ ꯈꯝꯕ ꯅꯤꯡꯉꯥꯏꯕ ꯂꯩꯇꯅ ꯇꯨꯝꯊꯈ꯭ꯔꯦ꯫ ꯃꯧꯄ꯭ꯋꯥꯒꯤꯗꯃꯛ ꯃꯇꯝ ꯄꯨꯝꯅꯃꯛꯇ ꯋꯥꯖꯔꯤꯕꯤ ꯃꯃꯣꯝ ꯈꯝꯅꯨꯒꯤ ꯑꯋꯥꯕꯗꯨ ꯅꯣꯡꯒꯥꯟꯅꯈ꯭ꯔꯕꯤ ꯄꯂꯦꯝ ꯃꯃꯥ ꯉꯥꯡꯈꯂꯩꯃꯅ ꯎꯕꯤꯔꯗꯨꯅ ꯃꯃꯣꯝꯒꯤ ꯃꯪꯂꯥꯟ ꯆꯥꯗ ꯂꯥꯛꯂꯒ, "ꯏꯃꯥꯒꯤ ꯂꯥꯡꯂꯦꯟ ꯆꯔꯩꯅꯨ, ꯏꯃꯣꯝ ꯀꯔꯤꯒꯤ ꯋꯥꯔꯤꯕꯅꯣ? ꯅꯆꯤꯜ ꯅꯧꯄ꯭ꯋꯥꯒꯤ ꯁꯦꯠꯅ ꯆꯥꯅꯕ ꯆꯔꯩ ꯐꯤꯔꯣꯜ, ꯁꯤꯅꯕ ꯂꯤꯛꯀꯣꯜ ꯑꯃꯠꯇ ꯋꯥꯠꯇꯅ ꯇꯥꯕꯨ ꯂꯨꯕꯥꯛ ꯊꯟꯅ ꯅꯄꯥ ꯊꯣꯡꯂꯦꯟꯗ ꯁꯤꯟꯅꯗꯨꯅ ꯊꯅꯝꯕꯅꯤ꯫ ꯅꯆꯤꯜ ꯅꯧꯄ꯭ꯋꯥꯅ ꯆꯠꯇꯨꯅ ꯑꯄꯥꯝꯕ ꯈꯜꯂꯒ ꯁꯦꯠ ꯆꯥꯔꯨꯆꯣ" ꯍꯥꯏꯅ ꯃꯪꯂꯥꯟꯗ ꯇꯥꯛꯄꯤꯔꯛꯂꯕꯗ ꯈꯝꯅꯨ ꯃꯤꯀꯞ ꯊꯣꯔꯛꯂꯦ꯫ ꯄꯂꯦꯝ ꯄꯟꯊꯧꯅ ꯈꯝꯅꯨꯡ ꯁꯋꯥ ꯇꯥꯂꯝꯗꯥꯏꯗ ꯊꯣꯡꯂꯦꯟꯗ ꯁꯤꯟꯅꯔꯝꯕ ꯃꯥꯅ ꯑꯉꯥꯡ ꯑꯣꯏꯅ ꯎꯍꯧꯕ ꯇꯥꯍꯧꯕ ꯄꯨꯝꯅꯃꯛꯇꯨ ꯑꯍꯤꯡ ꯑꯗꯨꯗ ꯃꯊꯪ ꯃꯊꯪ ꯅꯤꯡꯁꯤꯡꯂꯛꯂꯦ꯫ ꯃꯗꯨ ꯅꯤꯡꯊꯧ ꯍꯧꯗꯣꯛꯂꯒ ꯃꯄꯥ ꯊꯣꯡꯂꯦꯟꯒꯤ ꯃꯌꯨꯝꯗ ꯆꯠꯇꯨꯅ ꯄꯂꯦꯝ ꯄꯟꯊꯧ ꯑꯅꯤꯅ ꯊꯝꯕꯤꯔꯝꯕ ꯁꯦꯠꯅꯕ ꯆꯔꯩ ꯐꯤꯔꯣꯜ, ꯁꯤꯅꯕ ꯂꯤꯛ ꯀꯣꯜꯗꯨ ꯂꯧꯔꯨꯁꯤ ꯍꯥꯏꯔꯛꯂꯦ꯫ ꯊꯣꯡꯂꯦꯟ ꯑꯊꯧꯕꯗꯤ ꯌꯥꯝꯅ ꯁꯥꯎꯒꯜꯂꯤ ꯍꯥꯏꯅꯩ꯫ ꯀꯔꯤꯒꯨꯝꯕ ꯆꯠꯂꯨꯔꯒ ꯄꯤꯔꯛꯇꯗꯨꯅ ꯏꯀꯥꯏꯕ ꯅꯪꯒꯗꯕꯒꯤ ꯁꯔꯨꯛꯄꯨꯗꯤ ꯏꯆꯦꯝꯅ ꯊꯣꯟꯕꯤꯕ ꯆꯔꯩ ꯐꯤꯁꯤ ꯁꯦꯠꯇꯨꯅ ꯆꯠꯂꯒꯦ, ꯅꯧꯄ꯭ꯋꯥꯒꯤꯗꯃꯛꯇ ꯋꯥꯕꯤꯔꯨꯒꯅꯨ ꯍꯥꯏꯔꯛꯂꯦ꯫ ꯈꯝꯕ ꯆꯠꯁꯤ ꯌꯥꯗꯦ, ꯏꯗꯨ ꯅꯤꯡꯊꯧ, ꯄꯨꯛꯆꯦꯜ ꯆꯥꯎꯕ ꯏꯄꯥ ꯊꯣꯡꯂꯦꯟꯅꯤ꯫ ꯍꯥꯟꯅ ꯋꯥꯏꯒꯦ ꯍꯥꯏꯔꯒ ꯀꯣꯟꯅ ꯂꯧꯁꯤ ꯍꯥꯏꯅ ꯃꯧꯄ꯭ꯋꯥꯕꯨ ꯍꯟꯅ ꯍꯟꯅ ꯊꯦꯝꯕꯗ ꯌꯥꯔꯛꯇ꯭ꯔꯕꯗ ꯁꯥꯎꯒꯟꯗꯕ ꯈꯝꯅꯨꯗꯨ ꯁꯥꯎꯔꯦ꯫ "ꯅꯪ ꯂꯩꯖꯍꯧꯔꯣ, ꯑꯩꯗꯤ ꯆꯠꯂꯦ" ꯍꯥꯏꯅ ꯊꯣꯡ ꯍꯥꯡꯗꯣꯛꯇꯨꯅ ꯑꯃꯝꯕ ꯑꯍꯤꯡ ꯃꯤꯔꯥꯎꯈꯣꯜ ꯇꯥꯔꯛꯇ꯭ꯔꯕ ꯅꯣꯡꯉꯥꯜꯂꯝꯗꯥꯏꯗ ꯈꯝꯅꯨ ꯁꯨꯃꯥꯡ ꯇꯥꯟꯅ ꯊꯣꯛꯈ꯭ꯔꯦ꯫ ꯃꯆꯦꯝꯒꯤ ꯃꯇꯧꯗꯨ ꯎꯕꯗ ꯈꯝꯕ ꯅꯨꯡꯁꯥ ꯊꯤꯗꯨꯅ ꯂꯤꯆꯩ ꯑꯃ ꯄꯥꯏꯔꯒ ꯃꯆꯦꯒꯤ ꯃꯇꯨꯡ ꯏꯟꯅꯗꯨꯅ ꯂꯥꯛꯄꯅ ꯊꯣꯡꯂꯦꯟꯒꯤ ꯈꯔꯥꯏ ꯊꯣꯡꯒꯥꯜ ꯌꯧꯔꯛꯂꯦ꯫ ꯊꯣꯡꯂꯦꯟꯒꯤ ꯌꯨꯝꯗꯤ ꯆꯦꯛꯁꯤꯟꯅ ꯃꯥꯏꯀꯩ ꯃꯔꯤ ꯈꯥꯖꯤꯜꯂꯒ ꯍꯣꯖꯪꯗ ꯃꯅꯥꯏꯁꯤꯡꯅ ꯑꯌꯨꯛ ꯅꯨꯡꯊꯤꯜ ꯅꯨꯃꯤꯗꯥꯡ ꯈꯥꯛꯇꯅ ꯊꯣꯡ ꯉꯥꯛꯇꯨꯅ ꯂꯩꯕꯅ ꯌꯦꯛꯅꯕ ꯀꯅꯥ ꯑꯃꯠꯇꯅ ꯆꯪꯕ ꯉꯝꯗꯦ꯫ ꯊꯣꯡꯂꯦꯟꯒꯤ ꯃꯅꯥꯏ ꯃꯨꯕ ꯃꯦꯔꯥ ꯑꯅꯤꯕꯨ ꯀꯤꯕꯅ ꯃꯤꯗ ꯅꯠꯇꯅ ꯁꯥ ꯁꯟ ꯍꯨꯏ ꯍꯧꯗꯣꯡ ꯐꯥꯎꯕ ꯆꯪꯗꯦ꯫ ꯑꯁꯨꯛ ꯆꯦꯛꯁꯤꯟꯅ ꯉꯥꯛ ꯁꯦꯜꯂꯤꯕ ꯊꯣꯡꯂꯦꯟꯒꯤ ꯌꯨꯝꯗꯒꯤ ꯉꯔꯥ ꯑꯍꯤꯡ ꯁꯒꯨꯟ ꯇꯧꯗꯨꯅ ꯂꯨꯄꯥ ꯀꯥꯒꯣꯛ ꯍꯨꯔꯥꯟꯈꯤꯕꯒꯤ ꯁꯥꯎꯗꯨꯅ ꯊꯣꯡꯂꯦꯟꯅ ꯃꯅꯥꯏꯁꯤꯡꯕꯨ ꯀꯧꯔꯒ ꯃꯇꯨꯡꯗ ꯑꯃꯨꯛ ꯃꯥꯡꯂꯕꯗꯤ ꯅꯅꯒꯟ ꯑꯗꯨ ꯆꯩꯅ ꯁꯤꯡꯅꯥ ꯁꯥꯅ ꯐꯨꯔꯒ ꯊꯨꯝ ꯃꯣꯔꯣꯛ ꯆꯥꯏꯗꯨꯅ ꯅꯨꯡꯁꯥꯗ ꯐꯧꯒꯅꯤ꯫ ꯇꯔꯦꯠꯅꯤ ꯁꯨꯕ ꯅꯨꯃꯤꯠꯇ ꯃꯤꯌꯥꯝ ꯃꯃꯥꯡꯗ ꯄꯨꯊꯣꯛꯂꯒ ꯌꯥꯏꯔꯤ ꯍꯥꯎꯄꯣꯠ ꯑꯅꯤꯅ ꯅꯥꯏ ꯀꯥꯏꯒꯅꯤ ꯍꯥꯏꯅ ꯆꯩꯕꯗ ꯃꯨꯕ ꯃꯦꯔꯥ ꯑꯅꯤꯗꯨ ꯑꯍꯤꯡ ꯆꯨꯞꯄ ꯇꯨꯝꯗꯕ ꯃꯈꯩ ꯊꯣꯡ ꯁꯪꯂꯤꯉꯩꯗ ꯃꯆꯤꯜ ꯃꯧꯄ꯭ꯋꯥ ꯊꯨꯡꯂꯔꯦ꯫ ꯈꯝꯅꯨꯅ ꯃꯧꯄ꯭ꯋꯥꯕꯨ ꯈꯔ ꯊꯥꯞꯅ ꯊꯅꯝꯂꯒ ꯊꯣꯡ ꯃꯌꯥꯗ ꯆꯪꯁꯤꯜꯂꯛꯇꯨꯅ, "ꯏꯄꯥꯒꯤ ꯃꯅꯥꯏ ꯊꯣꯡ ꯁꯪꯕ ꯀꯅꯥ ꯀꯅꯥ ꯂꯩꯕꯒꯦ? ꯊꯣꯡ ꯑꯃꯨꯛꯇ ꯍꯥꯡꯗꯣꯛꯄꯤꯌꯨ" ꯍꯥꯏꯔꯛꯄ ꯅꯨꯄꯤꯒꯤ ꯃꯈꯣꯜ ꯇꯥꯕꯗ ꯊꯣꯡ ꯁꯪꯂꯤꯕ ꯃꯈꯣꯏ ꯑꯅꯤꯅ ꯊꯣꯡ ꯍꯥꯡꯗꯣꯛꯇꯨꯅ ꯌꯦꯡꯕꯗ ꯈꯝꯅꯨ ꯂꯦꯞꯇꯨꯅ ꯂꯩꯔꯝꯕꯗꯨ ꯎꯕꯗ ꯉꯛꯂꯦ꯫ ꯈꯝꯅꯨꯅ, "ꯏꯄꯥꯒꯤ ꯃꯅꯥꯏꯁꯥ, ꯏꯄꯥ ꯈꯨꯔꯨꯝꯒꯦ" ꯍꯥꯏꯖꯕꯗꯨ ꯇꯥꯕꯤꯗꯅ ꯍꯨꯔꯥꯟꯕꯅ ꯅꯨꯄꯤ ꯁꯥꯁꯤꯟꯅꯗꯨꯅ ꯂꯥꯛꯄꯅꯤ ꯈꯟꯗꯨꯅ ꯈꯝꯅꯨꯕꯨ ꯐꯥꯔꯒ ꯄꯨꯁꯤꯟꯒꯗꯕꯒꯤ ꯍꯣꯠꯅꯔꯛꯂꯕꯗ, "ꯏꯗꯨ ꯅꯤꯡꯊꯧ, ꯏꯄꯥꯒꯤ ꯃꯅꯥꯏꯁꯤꯡꯅ ꯅꯆꯦꯝ ꯑꯩꯕꯨ ꯐꯥꯕꯤꯔꯦ ꯂꯥꯎꯔꯛꯂꯕꯗ ꯈꯝꯕꯅ ꯇꯥꯔꯗꯨꯅ ꯆꯦꯟꯁꯤꯜꯂꯛꯂꯒ, "ꯄꯟꯊꯧꯒꯤ ꯊꯣꯡꯁꯪꯕ ꯁꯥ, ꯑꯩꯈꯣꯏ ꯑꯅꯤ ꯏꯆꯤꯜ ꯏꯄ꯭ꯋꯥꯅꯤ, ꯄꯟꯊꯧꯒꯤ ꯅꯥꯛꯇ ꯄꯨꯁꯤꯟꯕꯤꯌꯨ" ꯍꯥꯏꯖꯕ ꯈꯝꯕꯒꯤ ꯋꯥꯗꯨ ꯊꯑꯣꯏꯅ ꯇꯥꯗꯅ ꯃꯈꯣꯏ ꯑꯅꯤꯅ ꯈꯝꯕꯒꯤ ꯃꯈꯨꯠꯖꯦꯡ ꯅꯥꯝꯃ ꯅꯥꯝꯃ ꯄꯥꯏꯔꯒ ꯄꯥꯡ ꯇꯤꯡꯗꯨꯅ ꯊꯝꯂꯦ꯫ ꯃꯈꯨꯠ ꯑꯅꯤ ꯐꯥꯖꯤꯟꯕꯗꯨꯗ ꯈꯝꯕꯅ ꯁꯥꯎꯗꯨꯅ ꯃꯄꯥꯡꯒꯜ ꯊꯣꯛꯅ ꯃꯈꯨꯠ ꯑꯅꯤꯗꯨ ꯈꯪꯍꯥꯏ ꯍꯥꯏꯖꯤꯟꯅꯕꯗ ꯃꯈꯣꯏ ꯑꯅꯤꯗꯨ ꯃꯈꯨꯠ ꯆꯦꯠꯅ ꯄꯥꯏꯍꯧꯗ꯭ꯔꯕꯣꯏ ꯅꯥꯟꯊꯣꯛꯇꯨꯅ ꯄꯥꯏꯁꯤꯟꯅꯈ꯭ꯔꯒ ꯃꯃꯥꯏ ꯃꯃꯥꯏ ꯌꯩꯁꯤꯟꯅꯕꯗ ꯅꯥꯃꯟꯈꯤꯕꯅ ꯁꯥꯎꯗꯨꯅ ꯃꯤꯅꯥꯏ ꯑꯅꯤꯗꯨ ꯐꯨꯅꯔꯦ꯫ ꯈꯝꯕꯒꯤ ꯃꯄꯥꯡꯒꯜ ꯃꯊꯧꯅꯥꯗꯨ ꯎꯕꯗ ꯀꯤꯔꯗꯨꯅ ꯍꯥꯏꯖꯔꯛꯂꯦ, "ꯏꯕꯨꯡꯉꯣ ꯑꯊꯧꯕ, ꯊꯣꯡꯂꯦꯟꯕꯨ ꯈꯨꯔꯨꯝꯒꯦ ꯈꯜꯂꯕꯁꯨ ꯅꯣꯡꯉꯥꯜꯂꯒ ꯈꯨꯔꯨꯝꯕꯤꯌꯨ꯫ ꯅꯣꯡꯉꯥꯟꯗꯅ ꯊꯥꯖꯤꯜꯂꯛꯏ ꯍꯥꯏꯗꯨꯅ ꯑꯩꯈꯣꯏ ꯑꯅꯤꯕꯨ ꯁꯣꯏꯗꯅ ꯐꯨꯕꯤꯔꯒꯅꯤ꯫" ꯃꯈꯣꯏ ꯑꯅꯤꯅ ꯍꯥꯏꯖꯕꯗꯨ ꯌꯥꯕꯤꯔꯗꯨꯅ ꯃꯆꯤꯜ ꯃꯧꯄ꯭ꯋꯥꯗꯨ ꯊꯣꯡ ꯃꯌꯥꯗ ꯐꯝꯗꯨꯅ ꯅꯣꯡꯉꯥꯟꯕ ꯉꯥꯏꯈꯤ꯫ ꯀꯦꯒꯦ ꯏꯅꯨꯡ ꯉꯥꯜꯂꯛꯄ, ꯃꯣꯏꯔꯥꯡ ꯁꯣꯔꯥ ꯍꯦꯜꯂꯛꯄ, ꯇꯥꯎꯊ꯭ꯔ ꯆꯤꯡꯉꯣꯏ ꯑꯉꯟꯕ, ꯂꯪꯂꯥꯒꯤ ꯂꯪꯖꯤꯜ ꯇꯤꯡꯂꯛꯄ, ꯑꯌꯨꯛ ꯌꯦꯟꯗꯥ ꯑꯉꯟꯕꯗ ꯃꯨꯕꯅ ꯆꯪꯂꯛꯇꯨꯅ ꯊꯣꯡꯂꯦꯟꯒꯤ ꯇꯥꯂꯣꯏ ꯑꯇꯣꯝꯕꯤꯗ ꯃꯆꯤꯜ ꯃꯧꯄ꯭ꯋꯥꯒꯤ ꯄꯥꯎꯗꯨ ꯇꯝꯂꯨꯔꯦ꯫ ꯉꯔꯥꯡ ꯑꯍꯤꯡ ꯇꯥꯡꯂꯧ ꯑꯊꯦꯡꯕꯗ ꯃꯄꯥ ꯈꯨꯔꯨꯝꯒꯅꯤ ꯂꯥꯛꯄ ꯃꯆꯤꯜ ꯃꯧꯄ꯭ꯋꯥ ꯑꯅꯤꯗꯨ ꯑꯩꯈꯣꯏꯅ ꯍꯣꯖꯪꯗ ꯐꯥꯗꯨꯅ ꯊꯝꯂꯦ ꯍꯥꯏꯔꯛꯂꯕꯗ, ꯑꯇꯣꯝꯕꯤꯅ ꯏꯃꯨꯡꯗ ꯆꯪꯈ꯭ꯔꯒ ꯊꯣꯡꯂꯦꯟꯒꯤ ꯇꯥꯂꯣꯏ ꯑꯍꯟꯗ ꯍꯪꯕꯗ ꯑꯁꯦꯡꯕ ꯈꯪꯗ꯭ꯔꯕꯗ ꯃꯕꯨꯡꯉꯣ ꯍꯧꯗꯣꯛꯂꯒ ꯍꯪꯁꯤ ꯂꯦꯞꯅꯔꯦ꯫ ꯇꯨꯝꯈ꯭ꯔꯕ ꯊꯣꯡꯂꯦꯟꯕꯨ ꯍꯧꯗꯣꯛꯄꯁꯤ ꯑꯔꯥꯏꯕ ꯅꯠꯇꯕꯅ ꯀꯤꯅꯔꯦ꯫ ꯀꯅꯥꯁꯨ ꯆꯪꯗꯨꯅ ꯍꯧꯗꯣꯛꯄ ꯉꯝꯗ꯭ꯔꯦ꯫ ꯊꯣꯡꯂꯦꯟꯗꯤ ꯌꯥꯝꯅ ꯐꯤꯡꯉꯤ, ꯃꯁꯥ ꯅꯣꯝꯗꯨꯅ ꯍꯧꯗꯣꯛꯄ ꯌꯥꯗꯦ꯫ ꯃꯈꯣꯡ ꯄꯥꯏꯔꯒ ꯐꯃꯥꯡꯗ ꯆꯤꯡꯊꯔꯝꯂꯒ ꯂꯥꯞꯅ ꯆꯦꯟꯊꯣꯛꯀꯗꯕꯅꯤ꯫ ꯑꯗꯨꯅ ꯆꯦꯟꯕ ꯅꯪꯍꯧꯗꯕ ꯃꯔꯥꯏꯕꯛ ꯊꯤꯕꯗꯨꯗꯤ ꯆꯩ ꯆꯥꯕ ꯁꯣꯏꯗ꯭ꯔꯕꯅꯤ꯫ ꯑꯍꯤꯡ ꯑꯗꯨꯗ ꯊꯣꯡꯂꯦꯟꯒꯤ ꯃꯃꯥꯡꯗ ꯆꯥꯏꯔꯦꯟ ꯅꯤꯡꯊꯧꯒ ꯂꯥꯟꯊꯦꯡꯅꯗꯨꯅ ꯇꯥ ꯍꯨꯟꯒꯦ ꯈꯜꯂꯗꯨꯅ ꯃꯈꯨꯠ ꯇꯤꯡꯊꯣꯔꯛꯄꯗ ꯃꯥꯒꯤ ꯇꯥꯂꯣꯏ ꯑꯇꯣꯝꯕꯤꯅ ꯃꯈꯨꯠ ꯄꯥꯏꯔꯒ ꯆꯤꯡꯊꯕꯗ ꯀꯥꯡꯊꯣꯟꯗꯒꯤ ꯅꯥꯟꯊꯔꯒ ꯐꯃꯥꯡꯗ ꯊꯥꯔꯤꯕ ꯐꯛ ꯃꯊꯛꯇ ꯉꯦꯛ ꯂꯥꯎꯅ ꯐꯝꯊꯔꯦ꯫ ꯇꯥꯂꯣꯏ ꯑꯍꯜꯗꯤ ꯀꯤꯗꯨꯅ ꯆꯦꯟꯈ꯭ꯔꯦ꯫ ꯇꯨꯡ ꯊꯪꯍꯧꯕꯤ ꯑꯇꯣꯝꯕꯤꯗꯤ ꯆꯦꯟꯕ ꯅꯪꯍꯧꯗꯗꯨꯅ ꯀꯥꯡꯈꯗ ꯍꯣꯠꯆꯤꯜꯂꯦ꯫ ꯊꯣꯡꯂꯦꯟꯅ ꯃꯃꯤꯠ ꯄꯥꯡꯊꯣꯛꯂꯒ ꯅꯥꯛ ꯌꯦꯠꯇ ꯂꯩꯗꯨꯅ ꯌꯦꯡꯕꯗ ꯀꯅꯥ ꯑꯃꯠꯇ ꯂꯩꯕ ꯎꯔꯛꯇ꯭ꯔꯕꯗ ꯂꯨꯛꯊꯗꯨꯅ ꯀꯥꯡꯈꯗ ꯃꯀꯣꯛ ꯅꯣꯟꯊꯗꯨꯅ ꯌꯦꯡꯕꯗ ꯐꯛꯂꯥꯡ ꯃꯌꯥꯗ ꯈꯨꯔꯨ ꯈꯨꯗꯛ ꯀꯨꯟꯗꯨꯅ ꯇꯥꯁꯤꯟꯗꯨꯅ ꯂꯩꯔꯤꯕ ꯃꯥꯒꯤ ꯇꯥꯂꯣꯏ ꯑꯇꯣꯝꯕꯤꯗꯨ ꯎꯔꯦ꯫ ꯀꯅꯥꯅꯣ ꯍꯪꯕꯗ "ꯑꯩ ꯑꯇꯣꯝꯕꯤꯅꯤ" ꯈꯨꯝꯂꯛꯂꯦ꯫ ꯁꯥꯎꯕ ꯈꯔ ꯐꯔꯦ꯫ "ꯑꯩꯕꯨ ꯍꯧꯗꯣꯛꯄ꯭ꯔꯥ? ꯍꯧꯗꯣꯛꯏ ꯀꯔꯤꯒꯤꯅꯣ?" ꯍꯪꯕꯗ, "ꯏꯕꯨꯡꯉꯣ, ꯅꯄꯥꯔꯤ ꯅꯃꯣꯝ ꯑꯅꯤꯅ ꯉꯔꯥꯡ ꯑꯍꯤꯡ ꯇꯥꯡꯂꯧ ꯑꯊꯦꯡꯕꯗ ꯏꯄꯥ ꯈꯨꯔꯨꯝꯒꯦ ꯆꯪꯂꯛꯄꯗ ꯊꯣꯡꯁꯪꯕꯁꯤꯡꯅ ꯆꯤꯡꯅꯗꯨꯅ ꯐꯥꯔꯒ ꯍꯣꯖꯪꯗ ꯊꯝꯂꯤ" ꯍꯥꯏꯕ ꯇꯥꯂꯣꯏ ꯑꯇꯣꯝꯕꯤꯒꯤ ꯋꯥꯗꯨ ꯇꯥꯕꯗ ꯊꯣꯡꯂꯦꯟ 7, 10 ꯊꯣꯛꯅ ꯈꯜꯂꯨꯔꯒ ꯋꯥꯈꯜ ꯂꯥꯝꯕ ꯐꯪꯂꯗꯨꯅ ꯃꯆꯤꯜ ꯃꯧꯄ꯭ꯋꯥ ꯑꯅꯤꯃꯛ ꯀꯧꯁꯤꯜꯂꯛꯎ ꯍꯥꯏꯔꯛꯂꯦ꯫ ꯇꯥꯂꯣꯏ ꯑꯇꯣꯝꯕꯤꯅ ꯃꯅꯥꯏ ꯃꯨꯕ ꯊꯥꯗꯨꯅ ꯃꯆꯤꯜ ꯃꯧꯄ꯭ꯋꯥꯕꯨ ꯀꯧꯍꯜꯂꯨꯔꯦ꯫ ꯈꯝꯅꯨꯅ ꯃꯥꯡ ꯊꯥꯔꯒ ꯃꯆꯤꯜ ꯃꯧꯄ꯭ꯋꯥ ꯆꯪꯂꯛꯄꯗꯨ ꯎꯕꯗ ꯇꯥꯂꯣꯏꯁꯤꯡꯗꯣ ꯉꯛꯄꯗ ꯈꯝ ꯊꯦꯡꯈ꯭ꯔꯦ꯫ ꯃꯆꯤꯜ ꯃꯧꯄ꯭ꯋꯥꯅ ꯆꯪꯁꯤꯜꯂꯛꯇꯨꯅ ꯃꯄꯥ ꯊꯣꯡꯂꯦꯟꯕꯨ ꯈꯨꯔꯨꯝꯂꯦ꯫ ꯊꯣꯡꯂꯦꯟꯅ ꯁꯪꯇ꯭ꯔꯤꯛ ꯌꯦꯡꯂꯒ, "ꯏꯄꯥꯒꯤ ꯂꯥꯡꯂꯦꯟ ꯈꯝꯅꯨ, ꯑꯍꯤꯡ ꯇꯥꯡꯂꯧ ꯑꯊꯦꯡꯕ ꯃꯤꯔꯥꯎꯈꯣꯜ ꯇꯥꯈꯤꯗ꯭ꯔꯕ ꯃꯇꯝꯗ ꯏꯄꯥꯒꯤ ꯅꯥꯛꯇ ꯂꯥꯛꯄꯕꯨ ꯀꯦꯒꯦ ꯀꯅꯥꯅ, ꯃꯣꯏꯔꯥꯡ ꯀꯅꯥꯅ ꯄꯥꯔꯤ ꯏꯃꯣꯝ ꯑꯅꯤꯕꯨ ꯂꯥꯛꯆ ꯈꯨꯗꯨꯝ ꯆꯟꯕꯒꯦ? ꯏꯄꯥꯗ ꯆꯤꯡꯅꯕ ꯂꯩꯇꯅ ꯅꯄꯥꯎ ꯁꯦꯡꯉꯨ" ꯍꯥꯏꯔꯛꯂꯦ꯫ ꯃꯄꯥ ꯊꯣꯡꯂꯦꯟꯒꯤ ꯅꯨꯡꯁꯤꯕꯤꯕ, ꯆꯥꯟꯕꯤꯕ ꯋꯥꯉꯥꯡꯗꯨ ꯇꯥꯕꯗ ꯃꯆꯤꯜ ꯃꯧꯄ꯭ꯋꯥꯁꯨ ꯅꯨꯡꯉꯥꯏꯖꯔꯦ꯫ "ꯏꯄꯥ ꯏꯕꯨꯡꯉꯣ, ꯅꯄꯥꯔꯤ ꯈꯝꯕꯁꯦ ꯈꯨꯟꯊꯛꯀꯤ ꯂꯥꯏꯔꯣꯏ ꯍꯟꯖꯕ ꯑꯣꯏꯔꯦ꯫ ꯆꯤꯉꯨ ꯊꯥꯡꯖꯤꯡ ꯂꯥꯏꯗ ꯂꯩ ꯂꯥꯡꯕ ꯆꯠꯄꯗ ꯏꯗꯨ ꯅꯤꯡꯊꯧꯒꯤ ꯁꯦꯠꯅꯕ ꯑꯐꯕ ꯆꯔꯩ ꯐꯤꯔꯣꯜ ꯂꯩꯇꯗꯨꯅ ꯋꯥꯏꯖꯒꯦ ꯂꯥꯛꯆꯕꯅꯤ" ꯈꯨꯝꯂꯛꯏ꯫ "ꯈꯝꯅꯨ, ꯀꯅꯥꯗꯒꯤ ꯆꯔꯩ ꯐꯤꯔꯣꯜ ꯋꯥꯏꯕ ꯂꯥꯛꯂꯤꯕꯗꯤ? ꯑꯩꯕꯨ ꯄꯣꯛꯇꯕ ꯅꯄꯥꯅꯤ ꯈꯟꯕ꯭ꯔꯥ?" ꯍꯥꯏꯅ ꯊꯣꯡꯂꯦꯟꯅ ꯁꯥꯎꯔꯛꯂꯕꯗ ꯈꯝꯅꯨ ꯅꯨꯡꯁꯥ ꯊꯤꯔꯦ꯫ "ꯏꯄꯥ ꯏꯕꯨꯡꯉꯣ ꯑꯄꯣꯛꯄ, ꯅꯃꯣꯝꯅ ꯋꯥꯍꯩ ꯂꯥꯟꯈꯤꯕꯅꯤ꯫ ꯏꯄꯥꯒꯤ ꯅꯥꯛꯇꯒꯤ ꯅꯃꯣꯝꯅ ꯁꯦꯠꯅꯕ ꯆꯔꯩ ꯐꯤꯔꯣꯜ ꯂꯧꯖꯒꯦ ꯂꯥꯛꯆꯕꯅꯤ" ꯍꯥꯏꯔꯛꯂꯦ꯫ ꯃꯃꯣꯝꯒꯤ ꯋꯥꯗꯨ ꯇꯥꯕꯗ ꯊꯣꯡꯂꯦꯟ ꯅꯨꯡꯁꯤꯕꯤꯔꯕꯣꯏ ꯃꯃꯣꯝ ꯈꯝꯅꯨꯕꯨ ꯆꯤꯡꯅ ꯌꯦꯡꯂꯒ, "ꯏꯄꯥꯒꯤ ꯏꯃꯣꯝ ꯏꯕꯦꯝꯃ, ꯅꯆꯤꯜ ꯅꯧꯄ꯭ꯋꯥꯒꯤ ꯈꯜꯂꯨꯕꯗ ꯏꯄꯥꯒꯤ ꯊꯃꯣꯏ ꯀꯥꯏꯒꯗꯧꯔꯦ꯫ ꯏꯄꯥꯅ ꯀꯦꯒꯦ ꯀꯪꯂꯥ ꯀꯥꯍꯧꯗꯕꯅ ꯅꯗꯨ ꯅꯤꯡꯊꯧꯕꯨ ꯈꯨꯟꯊꯛꯀꯤ ꯂꯥꯏꯔꯣꯏ ꯍꯟꯖꯕ ꯍꯥꯞꯄꯗꯨ ꯏꯄꯥ ꯈꯪꯍꯧꯗ꯭ꯔꯦ꯫ ꯍꯧꯖꯤꯛꯇꯤ ꯏꯄꯥ ꯂꯩꯔꯤ, ꯄꯥꯔꯤ ꯏꯃꯣꯝ ꯑꯅꯤꯒꯤ ꯀꯔꯤ ꯋꯥꯠꯀꯅꯤ?" ꯍꯥꯏꯕꯤꯔꯦ꯫ ꯃꯅꯥꯏ ꯃꯨꯕ ꯃꯦꯔꯥ ꯑꯅꯤꯕꯨ ꯀꯧꯔꯒ, "ꯄꯥꯔꯤ ꯏꯕꯨꯡꯉꯣ ꯅꯣꯡꯌꯥꯏꯅ ꯈꯨꯟꯊꯛꯀꯤ ꯂꯥꯏꯔꯣꯏ ꯍꯟꯖꯕ ꯑꯣꯏꯔꯕꯅꯤꯅ ꯄꯥꯔꯤꯒꯤ ꯇꯥꯡꯖ ꯃꯥꯏ ꯆꯣꯛꯄ ꯌꯥꯗꯦ꯫" ꯊꯣꯡꯂꯦꯟꯅ ꯃꯅꯥꯏ ꯃꯨꯕ ꯀꯧꯔꯒ ꯅꯨꯄꯥ 10 ꯊꯥꯗꯨꯅ, "ꯅꯣꯡꯌꯥꯏ ꯏꯆꯥꯒꯤ ꯌꯨꯝꯗꯨ ꯁꯦꯝꯍꯜꯂꯨ, ꯋꯥ ꯇꯤꯡꯐꯝꯗꯒꯤ ꯋꯥ ꯄꯨꯈꯣ, ꯎ ꯇꯤꯡꯐꯝꯗꯒꯤ ꯎ ꯄꯨꯈꯣ, ꯊꯣꯡꯂꯦꯟ ꯑꯩꯅ ꯃꯃꯜ ꯄꯤꯒꯅꯤ" ꯍꯥꯏꯅ ꯑꯉꯝꯕꯅ ꯌꯥꯊꯪ ꯄꯤꯔꯛꯂꯦ꯫ ꯇꯥꯂꯣꯏ ꯑꯍꯜ ꯊꯣꯡꯂꯦꯟꯕꯤ ꯀꯧꯊꯣꯛꯇꯨꯅ ꯄꯥꯊꯧ ꯄꯨꯔꯦꯝꯕ ꯏꯆꯜ ꯉꯥꯡꯈꯂꯩꯃꯅ ꯁꯤꯟꯅꯔꯝꯕ ꯆꯔꯩ ꯐꯤꯔꯣꯜ ꯍꯥꯞꯄ ꯇꯥꯕꯨ ꯂꯤꯛꯀꯣꯟ ꯍꯥꯞꯄ ꯇꯥꯕꯨ ꯄꯨꯊꯣꯔꯛꯎ ꯍꯥꯏꯔꯛꯂꯕꯗ, ꯇꯥꯕꯨ ꯑꯅꯤꯗꯨ ꯃꯥꯡꯒꯣꯟꯗ ꯄꯨꯊꯣꯔꯛꯂꯒ ꯃꯃꯥꯏ ꯍꯥꯡꯗꯣꯛꯄꯗ ꯍꯧꯖꯤꯛꯇ ꯁꯥꯕ ꯆꯔꯩ ꯐꯤꯒꯨꯝ ꯃꯆꯨ ꯃꯃꯦꯜ ꯃꯥꯡꯂꯝꯗꯦ꯫ ꯄꯂꯦꯝ ꯄꯟꯊꯧꯅ ꯁꯦꯠ ꯆꯥꯔꯝꯕ ꯆꯔꯩ ꯐꯤꯔꯣꯜ ꯂꯤꯛꯀꯣꯟꯗꯨ ꯎꯕꯗ ꯃꯆꯤꯜ ꯃꯧꯄ꯭ꯋꯥꯅ ꯈꯨꯔꯨꯝꯖꯩ꯫ ꯊꯣꯡꯂꯦꯟꯅ ꯃꯄꯥꯔꯤ ꯈꯝꯕꯕꯨ ꯀꯦꯒꯦ ꯂꯩꯕꯥꯛ ꯃꯤꯃꯥꯡꯗ ꯆꯣꯞꯄ ꯌꯥꯗꯦ ꯈꯟꯗꯨꯅ ꯖꯒꯣꯏ ꯇꯝꯕꯤꯔꯦ꯫ ꯇꯥꯂꯣꯏ ꯑꯇꯣꯝꯕꯤꯅ ꯈꯝꯅꯨꯕꯨ ꯇꯝꯕꯤꯔꯦ꯫ ꯊꯣꯡꯂꯦꯟꯒꯤ ꯌꯨꯝ ꯑꯗꯨ ꯍꯔꯥꯎ ꯅꯨꯡꯉꯥꯏꯕꯒꯤ ꯃꯤꯅꯣꯛꯅ ꯄꯨꯝꯅꯤꯜ ꯅꯤꯜꯂꯦ꯫ ꯃꯄꯥ ꯃꯆꯥ ꯃꯈꯣꯏ ꯑꯍꯨꯝꯗꯣ ꯐꯝꯃꯤꯟꯅꯗꯨꯅ ꯇꯔꯥ ꯃꯊꯦꯜ ꯂꯨꯀꯣꯏ ꯆꯥꯃꯤꯟꯅꯔꯒ ꯃꯄꯥꯔꯤ ꯃꯃꯣꯝꯅ ꯁꯦꯠꯄꯗ ꯄꯛꯆꯒꯗꯕ ꯆꯔꯩ ꯐꯤꯔꯣꯜ ꯂꯤꯛꯀꯣꯜ ꯄꯨꯝꯅꯃꯛ ꯈꯟꯗꯣꯛꯂꯒ ꯁꯤꯟꯅꯔꯦ꯫ "ꯄꯥꯔꯤ ꯏꯃꯣꯝ ꯑꯅꯤꯃꯛ ꯂꯣꯏꯕꯨꯡ ꯀꯥꯔꯝꯃꯣ, ꯏꯄꯥꯁꯨ ꯂꯥꯛꯂꯒꯦ" ꯍꯥꯏꯔꯛꯂꯕꯗ ꯃꯆꯤꯜ ꯃꯧꯄ꯭ꯋꯥꯅ ꯃꯄꯥꯕꯨ ꯈꯨꯔꯨꯝꯂꯒ ꯁꯦꯠꯅꯕ ꯃꯐꯤ ꯃꯔꯣꯜ, ꯁꯤꯅꯕ ꯂꯤꯛꯀꯣꯜ ꯄꯨꯔꯒ ꯃꯌꯨꯝꯗ ꯍꯜꯂꯛꯏ꯫ ꯋꯥꯔꯤ ꯑꯁꯤꯒꯤ ꯃꯈꯥ ꯇꯥꯕ ꯁꯔꯨꯛ ꯃꯊꯪꯒꯤ ꯚꯤꯗꯤꯑꯣꯗ ꯁꯣꯏꯗꯅ ꯃꯌꯥꯝꯒꯤꯗꯃꯛ ꯄꯨꯗꯨꯅ ꯂꯥꯛꯆꯒꯦ꯫ ꯃꯌꯥꯝꯅ ꯅꯧꯔꯤꯕ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ ꯑꯃꯗꯤ ꯁꯕꯁꯀ꯭ꯔꯥꯏꯕ ꯇꯧꯁꯤꯟꯕꯤꯔꯝꯃꯨ꯫